ꯄꯣꯊꯥꯃꯤꯟꯅꯁꯤ, ꯈꯪꯃꯤꯟꯅꯁꯤ, ꯃꯤꯠꯌꯦꯡ ꯇꯥꯕꯤꯔꯤꯕ ꯈꯨꯗꯤꯡꯃꯛꯄꯨ ꯑꯗꯣꯝꯒꯤ ꯃꯔꯨꯞ ꯀꯃꯦꯁꯣꯔ ꯃꯉꯥꯡꯅ ꯉꯁꯤꯁꯨ ꯇꯔꯥꯝꯅ ꯑꯣꯛꯆꯔꯤ ꯑꯃꯗꯤ ꯀꯣꯛꯅꯧꯅ ꯈꯨꯔꯨꯝꯖꯔꯤ꯫ ꯂꯣꯏꯅꯅ ꯉꯁꯤꯁꯨ ꯃꯤꯌꯥꯝꯒꯤꯗꯃꯛꯇ ꯑꯅꯧꯕ ꯇꯣꯄꯤꯛ ꯑꯃ ꯃꯤꯌꯥꯝꯗ ꯈꯨꯗꯣꯜ ꯇꯝꯖꯒꯦ꯫ ꯉꯁꯤꯒꯤ ꯊꯝꯖꯔꯤꯕ ꯇꯣꯄꯤꯛ ꯑꯁꯤ ꯃꯄꯨꯡ ꯑꯣꯏꯅ ꯑꯩꯒꯤ ꯅꯨꯡꯁꯤꯖꯔꯕ ꯁꯕꯁꯀ꯭ꯔꯥꯏꯕꯔꯁꯤꯡ ꯑꯃꯗꯤ ꯚ꯭ꯌꯨꯋꯔꯁꯤꯡꯅ ꯌꯥꯝꯅ ꯇꯣꯏꯅ ꯊꯥꯒꯠꯄꯤꯔꯛꯑꯦ, ꯍꯥꯏꯕꯗꯤ ꯑꯩꯈꯣꯏ ꯀꯪꯂꯩꯄꯥꯛꯁꯤꯗ ꯂꯩꯔꯤꯕꯁꯤ ꯇꯣꯉꯥꯟ ꯇꯣꯉꯥꯟꯕ ꯀꯝꯃꯨꯅꯤꯇꯤ ꯀꯥꯡꯂꯨꯞꯁꯤꯡ ꯂꯩꯕꯅꯤꯅ, ꯀꯝꯃꯨꯅꯤꯇꯤ ꯑꯃꯈꯛꯀꯤ ꯇꯧꯕꯤꯗꯨꯅ ꯂꯩꯕꯁꯤ ꯅꯨꯡꯉꯥꯏꯇꯦ꯫ ꯑꯗꯨꯅ ꯑꯇꯣꯞ ꯑꯇꯣꯞꯄ ꯂꯩꯔꯤꯕ ꯖꯥꯇꯤ ꯀꯥꯡꯂꯨꯞꯁꯤꯡꯒꯤꯁꯨ ꯈꯔ ꯇꯧꯕꯤꯔꯣ ꯍꯥꯏꯕꯅꯆꯤꯡꯕ ꯌꯥꯝ ꯊꯥꯕꯤꯔꯛꯈꯤꯕꯗꯣ ꯁꯣꯏꯗꯅꯃꯛꯀꯤ ꯑꯩ ꯃꯊꯪ ꯃꯅꯥꯎ ꯅꯥꯏꯅ ꯊꯝꯖꯔꯛꯑꯒꯦ꯫ ꯃꯤꯌꯥꯝꯅ ꯊꯝꯕꯤꯔꯛꯄ ꯑꯩꯈꯣꯏꯒꯤ ꯇꯣꯉꯥꯟ ꯇꯣꯉꯥꯟꯕ ꯁꯥꯒꯩ, ꯈꯨꯗꯝ ꯑꯣꯏꯅ ꯃꯨꯁꯂꯤꯝ ꯏꯆꯤꯟ ꯏꯅꯥꯎꯁꯤꯡꯗꯁꯨ ꯇꯣꯉꯥꯟ ꯇꯣꯉꯥꯟꯕ ꯁꯥꯒꯩ ꯂꯩꯔꯤ꯫ Then ꯑꯗꯨꯒ ꯃꯅꯤꯄꯨꯔꯗ ꯂꯩꯔꯤꯕ ꯇꯣꯉꯥꯟ ꯇꯣꯉꯥꯟꯕ ꯇ꯭ꯔꯥꯏꯕꯦꯜꯁꯤꯡꯁꯨ, ꯇ꯭ꯔꯥꯏꯕꯦꯜ ꯏꯆꯤꯟ ꯏꯅꯥꯎꯁꯤꯡꯒꯤꯁꯨ ꯃꯥꯒꯤ ꯃꯥꯒꯤ ꯁꯥꯒꯩꯒꯤ ꯃꯇꯥꯡꯗ ꯇꯣꯉꯥꯟ ꯇꯣꯉꯥꯟꯕ ꯀꯥꯡꯂꯨꯞꯁꯤꯡ ꯈꯥꯏꯗꯣꯛꯇꯨꯅ ꯂꯩꯔꯤ꯫ ꯍꯥꯏꯔꯤꯕꯁꯤꯡꯁꯤ ꯂꯣꯏꯅꯃꯛ ꯑꯩꯉꯣꯟꯗ ꯔꯦꯀꯣꯔꯠ ꯂꯩꯖꯔꯦ꯫ ꯑꯗꯨꯅ ꯃꯌꯥꯝꯗ ꯈꯨꯗꯣꯜ ꯃꯊꯪ ꯃꯅꯥꯎ ꯅꯥꯏꯅ ꯇꯝꯖꯔꯛꯀꯦ꯫ ꯉꯁꯤ ꯈꯨꯗꯣꯜ ꯇꯝꯖꯒꯗꯧꯔꯤꯕꯁꯤꯗꯤ ꯃꯄꯨꯡ ꯑꯣꯏꯅ ꯑꯩꯈꯣꯏꯅ, ꯑꯩꯈꯣꯏ ꯀꯪꯂꯩꯄꯥꯛꯁꯤꯗ ꯂꯩꯔꯤꯁꯦ, ꯃꯩꯇꯩ ꯁꯃꯥꯖꯁꯤꯗ ꯂꯩꯔꯤꯁꯦ, ꯂꯥꯏꯅꯤꯡ ꯑꯅꯤ ꯊꯣꯛꯅ ꯂꯩꯔꯦ ꯍꯥꯏꯕꯗꯤ ꯃꯌꯥꯝꯅꯁꯨ ꯈꯪꯕꯤꯔꯦ꯫ ꯃꯤꯇꯩ ꯂꯥꯏꯅꯤꯡ ꯆꯠꯄ ꯑꯃ, then ꯑꯗꯨꯒ ꯒꯧꯔꯤꯌꯥ ꯂꯥꯏꯅꯤꯡ ꯆꯠꯄ ꯑꯅꯤ ꯊꯣꯛꯅ ꯂꯩꯔꯦ꯫ ꯍꯥꯏꯔꯤꯕꯁꯤꯡꯁꯤꯒꯤ ꯃꯇꯥꯡꯁꯤꯗ ꯑꯩꯅ ꯃꯄꯨꯡ ꯑꯣꯏꯅ ꯑꯩꯈꯣꯏꯒꯤ ꯃꯤꯇꯩ ꯂꯥꯏꯅꯤꯡ ꯆꯠꯄꯁꯤꯡꯗꯗꯤ ꯑꯩꯈꯣꯏꯒꯤ ꯌꯦꯛ ꯁꯂꯥꯏ ꯍꯥꯏꯅ ꯈꯥꯏꯗꯣꯛꯄꯁꯤꯗ ꯃꯉꯥꯡ ꯂꯨꯋꯥꯡ ꯀꯥꯏꯅ ꯇꯣꯉꯥꯟ ꯇꯣꯉꯥꯟꯕ ꯂꯩꯈꯤꯕ ꯑꯩꯈꯣꯏꯒꯤ ꯌꯦꯛ ꯁꯂꯥꯏ ꯇꯔꯦꯠ ꯊꯣꯛꯅ ꯂꯩ꯫ ꯑꯗꯣ ꯑꯍꯥꯟꯕꯗꯩꯗꯤ ꯃꯥꯄꯟ ꯊꯣꯛꯅ ꯂꯩꯔꯝꯃꯦ꯫ ꯑꯗꯨ ꯃꯥꯄꯟꯗꯒꯤ ꯇꯔꯦꯠ ꯊꯣꯛꯅ ꯂꯩꯕꯒꯤ ꯈꯔꯁꯨ ꯂꯩꯈ꯭ꯔꯦ ꯋꯥꯔꯤꯁꯤꯡꯁꯦ꯫ ꯑꯗꯨꯒ ꯑꯩꯅ ꯊꯝꯖꯅꯤꯡꯉꯤꯕꯗꯤ ꯉꯁꯤꯁꯦ ꯒꯧꯔꯤꯌꯥ ꯂꯥꯏꯅꯤꯡ ꯆꯠꯄꯁꯤꯡꯗꯅ ꯑꯩꯈꯣꯏꯒꯤ ꯂꯩꯔꯤꯕ ꯌꯦꯛꯁꯤꯡ ꯑꯗꯨꯒꯤ ꯃꯇꯨꯡ ꯏꯟꯅ ꯒꯧꯔꯤꯌꯥ ꯂꯥꯏꯅꯤꯡ ꯆꯠꯄꯁꯤꯡꯗꯅ ꯑꯩꯈꯣꯏꯅ ꯒꯣꯇ꯭ꯔ ꯍꯥꯏ꯫ ꯁꯥꯒꯩ ꯀꯩꯅꯣꯁꯦ, ꯌꯦꯛꯁꯤ ꯒꯣꯇ꯭ꯔ ꯍꯥꯏꯗꯨꯅ ꯂꯩ꯫ ꯒꯣꯇ꯭ꯔꯁꯤ ꯀꯔꯤ ꯀꯔꯤ ꯒꯣꯇ꯭ꯔꯅꯣ ꯍꯥꯏꯕꯅꯆꯤꯡꯕꯁꯤꯡꯁꯦ ꯑꯩꯈꯣꯏꯅ ꯈꯨꯗꯝ ꯑꯣꯏꯅ ꯃꯉꯥꯡꯗ ꯇꯥꯕ ꯍꯥꯏꯔꯦ, ꯃꯉꯥꯡꯁꯤꯅ ꯀꯔꯤ ꯒꯣꯇ꯭ꯔ ꯆꯤꯡꯕ ꯍꯥꯏꯕꯅꯆꯤꯡꯕꯁꯤꯡꯁꯤꯒꯤ ꯃꯇꯥꯡꯗ ꯃꯌꯥꯝꯗ ꯊꯝꯖꯒꯦ꯫ ꯉꯁꯤ ꯑꯩꯅ ꯊꯝꯖꯗꯣꯔꯤꯁꯤ ꯀꯔꯤꯒꯤꯗꯃꯛꯇꯅꯣ ꯍꯥꯏꯕ ꯇꯥꯔꯒꯗꯤ ꯑꯩꯈꯣꯏꯅ ꯂꯨꯍꯣꯡ ꯈꯣꯡꯗꯣꯡꯕ ꯇꯧꯕ ꯃꯇꯝꯗ ꯃꯥꯟꯗꯣꯞ ꯃꯌꯥꯏꯗ ꯑꯩꯈꯣꯏꯒꯤ ꯁꯥꯒꯩꯗꯨꯒꯤ ꯃꯇꯨꯡ ꯏꯟꯅ ꯑꯩꯈꯣꯏꯒꯤ ꯃꯤꯇꯩ ꯂꯥꯏꯅꯤꯡ ꯆꯠꯄꯁꯤꯡꯗꯅ ꯁꯤꯒꯤ ꯌꯦꯛꯅꯦ ꯍꯥꯏꯗꯨꯅ ꯂꯩꯔꯕ, ꯑꯗꯨ ꯌꯦꯛꯁꯤ ꯀꯔꯤ ꯒꯣꯇ꯭ꯔꯅꯣ ꯍꯥꯏꯅ ꯑꯩꯈꯣꯏ ꯑꯩꯈꯣꯏꯒꯤ ꯒꯧꯔꯤꯌꯥ ꯂꯥꯏꯅꯤꯡꯒꯤ ꯁꯛ ꯁꯣꯟꯕ ꯇꯧꯔꯛꯄ ꯃꯇꯝꯗ ꯀꯔꯤ ꯒꯣꯇ꯭ꯔꯅꯣꯅ ꯍꯪꯅꯕꯁꯤ ꯃꯗꯣ ꯃꯌꯥꯏꯗ ꯌꯥꯝ ꯇꯣꯏꯅ ꯍꯪꯅꯕꯒꯤ ꯀꯩꯅꯣ ꯑꯃ ꯌꯥꯝ ꯇꯣꯏꯅ ꯊꯦꯡꯅꯖꯕ ꯍꯥꯏꯇꯥꯔꯦ꯫ ꯑꯗꯨꯅ ꯃꯁꯤ ꯈꯖꯤꯛꯇꯪ ꯑꯩꯒꯤ ꯆꯦꯅꯦꯜꯁꯤ ꯃꯁꯤ ꯊꯝꯈ꯭ꯔꯀꯥꯟꯁꯤꯗ ꯃꯌꯥꯝꯅ ꯑꯩꯈꯣꯏꯒꯤ ꯂꯨꯍꯣꯡ ꯈꯣꯡꯗꯣꯡ ꯃꯇꯝꯗ ꯁꯤꯒꯨꯝꯕ ꯒꯣꯇ꯭ꯔ ꯍꯪꯅꯕꯒꯤ ꯀꯩꯅꯣꯁꯤ ꯈꯔ ꯃꯈꯩꯗꯤ ꯁꯥꯐꯅꯕꯒꯤꯗꯃꯛꯇ ꯍꯥꯏꯗꯨꯅ ꯉꯁꯤꯒꯤ ꯇꯣꯄꯤꯛ ꯑꯁꯤ ꯃꯌꯥꯝꯗ ꯈꯨꯗꯣꯜ ꯇꯝꯖꯒꯦ ꯍꯥꯏꯗꯨꯅ ꯊꯝꯖꯕꯅꯤ꯫ ꯃꯁꯤ ꯌꯥꯝꯅ ꯃꯔꯨ ꯑꯣꯏꯒꯅꯤ ꯍꯥꯏꯅ ꯈꯟꯖꯩ ꯑꯃꯔꯣꯝꯗ꯫ ꯑꯗꯨꯅ ꯉꯁꯤ ꯃꯔꯨ ꯑꯣꯏꯗ꯭ꯔꯒꯁꯨ ꯍꯌꯦꯡ ꯂꯨꯍꯣꯡ ꯈꯣꯡꯗꯣꯡꯕ ꯃꯇꯝꯗ ꯌꯥꯝ ꯃꯔꯨ ꯑꯣꯏꯔꯛꯀꯅꯤ ꯈꯟꯖꯔꯀꯥꯟꯗ ꯉꯁꯤ ꯃꯌꯥꯝꯗ ꯈꯨꯗꯣꯜ ꯇꯝꯖꯕꯅꯦ꯫ ꯑꯗꯨꯅ ꯉꯁꯤꯒꯤ ꯊꯝꯖꯔꯤꯕ ꯇꯣꯄꯤꯛ ꯑꯁꯦ ꯁꯥꯒꯩ ꯌꯦꯛ ꯁꯂꯥꯏꯒꯤ ꯒꯣꯇ꯭ꯔ ꯍꯥꯏꯕ ꯇꯣꯄꯤꯛ ꯑꯁꯤꯗ ꯃꯌꯥꯝꯗ ꯊꯝꯖꯒꯦ꯫ Then ꯑꯗꯨꯒ ꯁꯤꯒ ꯂꯣꯏꯅꯅ ꯑꯃꯨꯛꯁꯨ ꯑꯩꯈꯣꯏ ꯃꯅꯤꯄꯨꯔꯁꯤꯗ ꯂꯩꯔꯤꯕ ꯀꯪꯂꯩꯄꯥꯛꯀꯤ ꯂꯩꯔꯤꯕ ꯃꯩꯇꯩ ꯕꯥꯃꯣꯟꯁꯤꯡ ꯑꯁꯤꯒꯤ ꯌꯨꯝꯅꯥꯛ ꯁꯥꯒꯩꯁꯤꯡ ꯑꯁꯤꯒꯤ ꯃꯈꯣꯏꯒꯤ ꯒꯣꯇ꯭ꯔꯒ ꯂꯣꯏꯅꯅ ꯀꯔꯤ ꯀꯔꯤꯅꯣ ꯍꯥꯏꯕꯁꯤ ꯃꯌꯥꯝꯗ ꯑꯃꯨꯛꯇꯪ ꯈꯨꯗꯣꯜ ꯇꯝꯖꯒꯦ꯫ ꯃꯤꯠꯌꯦꯡ ꯇꯥꯃꯤꯟꯅꯁꯤ꯫ ꯄꯄꯥ ꯄꯤꯀꯥ ꯆꯦꯅꯦꯜꯗꯨꯕꯨ ꯁꯕꯁꯀ꯭ꯔꯥꯏꯕ ꯇꯧꯕꯤꯌꯨ, ꯄ꯭ꯂꯤꯖ꯫ ꯍꯧꯖꯤꯛ ꯑꯩꯅ ꯎꯍꯟꯖꯔꯤꯕ ꯄꯤꯛꯆꯔ ꯑꯁꯤ ꯁꯥꯒꯩ ꯌꯦꯛ ꯁꯂꯥꯏꯒꯤ ꯒꯣꯇ꯭ꯔꯒꯤ ꯃꯇꯥꯡꯗꯅꯤ꯫ ꯃꯄꯨꯡ ꯑꯣꯏꯅ ꯑꯣꯏ ꯊꯪꯕ ꯁꯥꯏꯠꯇ ꯂꯩꯔꯤꯕꯁꯤꯅ, ꯍꯥꯏꯕꯗꯤ ꯃꯉꯥꯡ, ꯂꯨꯋꯥꯡ, ꯈꯨꯃꯟ, ꯑꯉꯣꯝ, ꯃꯣꯏꯔꯥꯡ, ꯈꯥꯕ, ꯉꯥꯟꯕ, ꯆꯦꯡꯂꯩ ꯑꯃꯗꯤ ꯂꯩꯁꯥꯡꯊꯦꯝ ꯍꯥꯏꯗꯨꯅ ꯂꯩꯔꯤꯕꯁꯤ ꯃꯤꯇꯩ ꯂꯥꯏꯅꯤꯡ ꯆꯠꯄꯁꯤꯡꯒꯤ ꯑꯣꯏꯅ ꯂꯩꯔꯤꯕ ꯑꯩꯈꯣꯏꯒꯤ ꯌꯦꯛ ꯁꯂꯥꯏ ꯂꯩꯔꯤꯕꯁꯤꯡꯗꯨꯅꯤ꯫ ꯑꯍꯥꯟꯕꯒꯤ ꯇꯥꯡꯀꯛꯀꯤ ꯑꯣꯏꯅ ꯃꯥꯄꯟ ꯊꯣꯛꯅ ꯂꯩꯔꯝꯕ ꯑꯗꯨꯅꯤ꯫ ꯑꯗꯨꯒ ꯌꯦꯠꯂꯣꯝ ꯊꯥꯡꯕꯗ ꯂꯩꯔꯤꯕꯁꯤꯅ ꯒꯣꯇ꯭ꯔ, ꯍꯥꯏꯕꯗꯤ ꯒꯧꯔꯤꯌꯥ ꯂꯥꯏꯅꯤꯡ ꯆꯠꯄꯁꯤꯡꯒꯤ ꯑꯣꯏꯅ ꯃꯁꯤꯗ ꯑꯩꯈꯣꯏꯅ ꯃꯔꯨꯑꯣꯏꯅ ꯂꯨꯍꯣꯡ ꯈꯣꯡꯗꯣꯡꯕ ꯃꯇꯝꯗ ꯁꯛ ꯁꯣꯟꯕꯒꯤ, ꯍꯥꯏꯕꯗꯤ ꯂꯥꯏꯁꯣꯟ ꯇꯤꯟꯁꯣꯟ ꯇꯧꯕ ꯃꯇꯝꯗ ꯂꯩꯔꯤꯕ ꯒꯣꯇ꯭ꯔꯁꯤ ꯀꯔꯤꯅꯣ ꯈꯪꯗꯕ ꯇꯥꯔꯒꯗꯤ ꯌꯥꯗꯕꯅꯤꯅ, ꯒꯣꯇ꯭ꯔꯁꯤꯁꯨ ꯀꯔꯤꯅ ꯂꯦꯞꯄꯤ ꯍꯥꯏꯕ ꯃꯇꯝꯗ ꯆꯞ ꯃꯥꯟꯅꯩ꯫ ꯑꯩꯈꯣꯏꯅ ꯌꯦꯛ ꯁꯂꯥꯏ ꯂꯩꯔꯤꯕ ꯑꯗꯨꯒꯨꯝꯅ ꯃꯥꯒꯤ ꯃꯥꯒꯤ ꯂꯩꯔꯤꯕ ꯌꯨꯝꯅꯥꯛ ꯁꯥꯒꯩꯁꯤꯡꯗꯨꯗ ꯀꯔꯤ ꯒꯣꯇ꯭ꯔꯅꯣ ꯅꯠꯇ꯭ꯔꯒꯅ ꯀꯔꯤ ꯌꯦꯛ ꯁꯂꯥꯏꯅꯣ ꯍꯥꯏꯕꯅꯆꯤꯡꯕꯁꯤꯡꯁꯤ ꯈꯪꯕꯗ ꯇꯉꯥꯏ ꯐꯗꯦ ꯍꯥꯏꯗꯨꯅ ꯃꯌꯥꯝꯗ ꯈꯨꯗꯣꯜ ꯇꯝꯖꯕꯅꯤ꯫ ꯍꯧꯖꯤꯛ ꯃꯌꯥꯝꯗ ꯑꯃꯨꯛꯇꯪ ꯊꯝꯖꯒꯦ꯫ ꯑꯍꯥꯟꯕꯒꯤ ꯑꯩꯈꯣꯏꯅ ꯃꯉꯥꯡꯗ ꯂꯩꯕ, ꯃꯉꯥꯡ ꯌꯦꯛ ꯁꯂꯥꯏꯗ ꯂꯩꯕ ꯃꯈꯩꯁꯤꯡꯁꯦ ꯑꯩꯈꯣꯏꯅ ꯀꯔꯝꯕ ꯒꯣꯇ꯭ꯔꯅꯣ ꯍꯥꯏꯕ ꯇꯥꯔꯒꯗꯤ ꯁꯪꯒꯤꯂꯥ ꯒꯣꯇ꯭ꯔ ꯍꯥꯏꯗꯨꯅ ꯍꯥꯏꯒꯅꯤ꯫ ꯃꯁꯤ ꯋꯥꯍꯩ ꯋꯥꯇꯥꯁꯤ ꯑꯩꯈꯣꯏꯒꯤ ꯇꯣꯉꯥꯟꯕ ꯁꯪꯁꯀ꯭ꯔꯤꯠ ꯑꯣꯏ ꯀꯔꯤ ꯑꯣꯏ ꯇꯧꯕꯅꯤꯅ ꯈꯖꯤꯛꯇꯪ ꯑꯩꯈꯣꯏꯅ ꯍꯥꯏꯕꯗꯁꯨ ꯈꯔ ꯁꯣꯏꯕ ꯂꯥꯛꯄ ꯌꯥꯏ, ꯃꯗꯨꯒꯤꯗꯃꯛ ꯉꯥꯛꯄꯤꯒꯅꯤ꯫ ꯑꯅꯤꯁꯨꯕꯗ ꯂꯨꯋꯥꯡ ꯌꯦꯛꯇ ꯂꯩꯕꯁꯤꯡꯁꯤ ꯃꯈꯣꯏꯒꯤ ꯒꯣꯇ꯭ꯔꯁꯤ ꯀꯁ꯭ꯌꯄ ꯒꯣꯇ꯭ꯔ ꯍꯥꯏ꯫ ꯑꯗꯨꯒ ꯈꯨꯃꯟꯗ ꯈꯨꯃꯟ ꯌꯦꯛꯀꯤ ꯑꯣꯏꯅ ꯂꯩꯔꯤꯕ ꯒꯣꯇ꯭ꯔꯁꯤ ꯃꯙꯨꯒꯜꯂ ꯒꯣꯇ꯭ꯔ ꯍꯥꯏ, ꯑꯗꯨꯒ ꯑꯉꯣꯝꯒꯤ ꯑꯣꯏꯅ ꯒꯧꯇꯝ ꯅꯠꯇ꯭ꯔꯒ ꯚꯔꯗ꯭ꯋꯥꯖ ꯒꯣꯇ꯭ꯔ ꯍꯥꯏ꯫ ꯑꯗꯨꯒ ꯃꯣꯏꯔꯥꯡ ꯌꯦꯛꯀꯤ ꯑꯣꯏꯅ ꯂꯩꯔꯤꯕ ꯒꯣꯇ꯭ꯔ ꯑꯁꯤ ꯑꯍꯥꯟꯕꯗ ꯑꯇ꯭ꯔꯦꯌ ꯍꯥꯏꯅ ꯂꯩꯔꯝꯃꯤ ꯑꯔꯤꯕꯗ, ꯑꯗꯨꯒ ꯍꯧꯖꯤꯛ ꯍꯧꯖꯤꯛꯇꯤ ꯑꯪꯒꯤꯔꯁ ꯍꯥꯏꯗꯨꯅ ꯑꯅꯧꯕ ꯃꯃꯤꯡꯗ ꯊꯣꯟꯗꯨꯅ ꯂꯩꯔꯦ꯫ ꯂꯣꯏꯅꯅ ꯈꯥꯕꯒꯤ ꯑꯣꯏꯅ ꯚꯔꯗ꯭ꯋꯥꯖ ꯒꯣꯇ꯭ꯔ ꯑꯣꯏ, ꯂꯣꯏꯅꯅ ꯉꯥꯟꯕ ꯅꯩꯃꯦꯁ ꯒꯣꯇ꯭ꯔ ꯑꯣꯏ, ꯑꯗꯨꯒ ꯆꯦꯡꯂꯩꯒꯤ ꯑꯣꯏꯅ ꯕꯁꯤꯁꯇ ꯒꯣꯇ꯭ꯔ ꯑꯣꯏ꯫ ꯑꯁꯨꯝꯅ ꯂꯩꯁꯥꯡꯊꯦꯝ ꯌꯦꯛꯀꯤ ꯑꯣꯏꯅ ꯂꯩꯔꯤꯕ ꯃꯍꯥꯛꯀꯤ ꯒꯣꯇ꯭ꯔꯁꯤ ꯑꯪꯒꯤꯔꯁ ꯒꯣꯇ꯭ꯔ ꯍꯥꯏ꯫ ꯑꯁꯨꯝꯅ ꯑꯩꯈꯣꯏꯅ ꯇꯣꯉꯥꯟ ꯇꯣꯉꯥꯟꯕ ꯃꯥꯒꯤ ꯂꯨꯍꯣꯡ ꯈꯣꯡꯗꯣꯡꯕꯒꯤ ꯊꯕꯛ ꯊꯧꯔꯝ ꯇꯧꯔꯛꯄ ꯃꯇꯝꯗ, ꯃꯥꯟꯗꯣꯞ ꯃꯌꯥꯏꯗ ꯑꯩꯈꯣꯏꯒꯤ ꯂꯥꯏꯁꯣꯟ ꯇꯤꯟꯁꯣꯟ ꯇꯧꯔꯛꯄꯒꯤ ꯃꯇꯥꯡ ꯂꯥꯛꯄ ꯃꯇꯝꯗ, ꯃꯤꯇꯩ ꯂꯥꯏꯅꯤꯡꯒꯤ ꯑꯣꯏꯅ ꯌꯦꯛ ꯁꯂꯥꯏꯁꯤꯒꯤ ꯌꯦꯡꯉꯒ ꯃꯥꯒꯤ ꯁꯥꯒꯩꯗꯨꯒꯤ ꯃꯇꯨꯡ ꯏꯟꯅ ꯌꯦꯛ ꯀꯔꯝꯕ ꯌꯦꯛꯅꯣ ꯍꯥꯏꯕꯁꯤ ꯌꯦꯡꯂꯒ ꯑꯩꯈꯣꯏꯒꯤ ꯂꯥꯏꯁꯣꯟ ꯇꯤꯟꯁꯣꯟ ꯇꯧꯒꯅꯤ꯫ ꯑꯗꯨꯒ ꯒꯧꯔꯤꯌꯥ ꯂꯥꯏꯅꯤꯡ ꯆꯠꯄꯁꯤꯡꯒꯤ ꯑꯣꯏꯅ ꯃꯄꯨꯡ ꯑꯣꯏꯅ ꯒꯣꯇ꯭ꯔꯁꯤꯗ ꯀꯔꯝꯕ ꯒꯣꯇ꯭ꯔꯅꯣ ꯍꯥꯏꯁꯤ, ꯒꯣꯇ꯭ꯔꯁꯤꯁꯨ ꯆꯞ ꯃꯥꯟꯅꯩ꯫ ꯃꯥꯒꯤ ꯀꯔꯝꯕ ꯌꯨꯝꯅꯥꯛꯅꯣ, ꯌꯨꯝꯅꯥꯛꯀꯤ ꯃꯇꯨꯡ ꯏꯟꯅ ꯀꯔꯤ ꯒꯣꯇ꯭ꯔꯅꯣ ꯍꯥꯏꯕꯁꯤ ꯑꯩꯈꯣꯏꯅ ꯌꯦꯡꯕꯤꯔꯀꯥꯟꯗ ꯃꯥꯒꯤ ꯂꯥꯏꯁꯣꯟ ꯇꯤꯟꯁꯣꯟꯁꯤ ꯇꯧꯕꯤꯒꯗꯕꯅꯤ ꯍꯥꯏꯕ ꯋꯥꯐꯝꯁꯤ ꯊꯝꯖꯒꯦ꯫ ꯃꯊꯪꯗ ꯃꯩꯇꯩ ꯕꯥꯃꯣꯟꯁꯤꯡꯒꯤ ꯁꯥꯒꯩ ꯑꯃꯁꯨꯡ ꯒꯣꯇ꯭ꯔ ꯍꯥꯏꯕꯁꯤꯒꯤ ꯃꯇꯥꯡꯗ ꯃꯌꯥꯝꯗ ꯑꯃꯨꯛ ꯇꯝꯖꯒꯦ, ꯈꯨꯗꯣꯜ ꯈꯔ ꯇꯝꯖꯒꯦ꯫ ꯍꯥꯏꯕꯗꯤ ꯃꯄꯨꯡ ꯑꯣꯏꯅ ꯑꯩꯈꯣꯏ ꯒꯧꯔꯤꯌꯥ ꯂꯥꯏꯅꯤꯡ ꯆꯠꯄꯁꯤꯡꯒꯤ ꯃꯄꯨꯡ ꯑꯣꯏꯅ ꯂꯩꯔꯤꯁꯦ, ꯃꯩꯇꯩ ꯕꯥꯃꯣꯟꯁꯤꯡꯒꯤ ꯑꯣꯏꯅꯗꯤ ꯑꯩꯈꯣꯏ ꯌꯦꯛꯇ, ꯌꯦꯛ ꯁꯂꯥꯏꯗ ꯍꯥꯏꯗ꯭ꯔꯕꯅꯤꯅ, ꯒꯣꯇ꯭ꯔꯗ ꯀꯔꯤ ꯀꯔꯤ ꯒꯣꯇ꯭ꯔꯅꯣ, ꯃꯈꯣꯏ ꯃꯈꯣꯏꯒꯤ ꯌꯨꯝꯅꯥꯛꯁꯤꯡꯗꯨꯒꯤ ꯃꯇꯨꯡ ꯏꯟꯅ ꯀꯔꯤ ꯀꯔꯤ ꯒꯣꯇ꯭ꯔꯅꯣ ꯍꯥꯏꯕꯁꯤ ꯃꯤꯌꯥꯝꯗ ꯈꯨꯗꯣꯜ ꯇꯝꯖꯒꯦ꯫ ꯑꯩꯈꯣꯏꯅ ꯒꯣꯇ꯭ꯔ ꯃꯈꯜ ꯑꯁꯤ 11 ꯊꯣꯛꯅ ꯂꯩ ꯍꯥꯏꯕꯁꯤꯃ ꯍꯥꯟꯅ ꯑꯃꯨꯛꯇꯪ ꯈꯪꯃꯤꯟꯅꯁꯤ꯫ ꯑꯍꯥꯟꯕꯗ ꯁꯪꯒꯤꯂ, ꯀꯁꯄ꯭ꯌ, ꯑꯗꯨꯒ ꯃꯙꯨꯒꯜꯌ, ꯑꯗꯒꯤ ꯃꯔꯤꯁꯨꯕꯗ ꯃꯒꯜꯌ, ꯃꯉꯥꯁꯨꯕꯗ ꯒꯧꯇꯝ, ꯇꯔꯨꯛꯁꯨꯕꯗ ꯀꯧꯁꯤꯀꯥ, ꯇꯔꯦꯠꯁꯨꯕꯗ ꯑꯇ꯭ꯔꯦꯌ, ꯅꯤꯄꯥꯟꯁꯨꯕꯗ ꯚꯔꯗ꯭ꯋꯥꯖ, ꯃꯥꯄꯟꯁꯨꯕꯗ ꯅꯩꯃꯤꯁ, 10ꯁꯨꯕꯗ ꯑꯪꯒꯤꯔꯁ, ꯑꯃꯗꯤ 11ꯁꯨꯕꯗ ꯕꯁꯤꯁꯇ ꯑꯁꯨꯝꯅ ꯂꯩ꯫ ꯍꯥꯏꯔꯤꯕꯁꯤꯡꯁꯤꯗ ꯃꯄꯨꯡ ꯑꯣꯏꯅ ꯃꯩꯇꯩ ꯕꯥꯃꯣꯟꯁꯤꯡꯒꯤ ꯑꯣꯏꯅ ꯂꯩꯔꯤꯕ ꯃꯈꯣꯏꯒꯤ ꯌꯨꯝꯅꯥꯛꯁꯤꯡꯁꯤ ꯀꯔꯤ ꯀꯔꯤꯅꯣ ꯑꯃꯗꯤ ꯃꯈꯣꯏꯒꯤ ꯒꯣꯇ꯭ꯔꯅ ꯀꯔꯤ ꯀꯔꯤꯅꯣ ꯍꯥꯏꯕꯁꯤ ꯑꯃꯨꯛꯇꯪ ꯃꯌꯥꯝꯗ ꯈꯪꯍꯟꯖꯔꯛꯀꯦ꯫ ꯑꯍꯥꯟꯕꯗ ꯑꯆꯥꯔꯌ ꯃꯌꯨꯝ ꯑꯅꯤꯁꯨꯕꯗ ꯑꯙꯤꯀꯥꯔꯤꯃꯌꯨꯝ, ꯍꯥꯏꯔꯤꯕ ꯑꯅꯤ ꯑꯁꯤ ꯚꯥꯔꯗ꯭ꯋꯥꯖ ꯒꯣꯇ꯭ꯔꯅꯤ, ꯈꯪꯖꯤꯟꯕꯤꯌꯨ꯫ ꯂꯣꯏꯅꯅ ꯑꯍꯨꯝꯁꯨꯕꯗ ꯑꯅꯧꯕꯝ, ꯑꯅꯧꯕꯝ ꯁꯥꯒꯩ ꯑꯁꯤ ꯃꯈꯣꯏꯒꯤ ꯒꯣꯇ꯭ꯔꯅ ꯁꯪꯒꯤꯂ꯭ꯌꯥ ꯒꯣꯇ꯭ꯔ ꯑꯣꯏ꯫ ꯑꯗꯨꯒ ꯑꯅꯧꯕꯝ ꯎꯔꯤꯄꯣꯛꯇ ꯇꯥꯕ, ꯑꯗꯨꯒ ꯑꯅꯧꯕꯝ ꯊꯥꯡꯃꯩꯕꯟꯗ ꯇꯥꯕ, ꯃꯈꯣꯏꯁꯤꯡꯁꯤꯅ, ꯃꯈꯣꯏꯁꯨ ꯑꯗꯨꯃꯛ ꯁꯪꯒꯤꯂ꯭ꯌꯥ ꯒꯣꯇ꯭ꯔꯁꯤꯡ ꯑꯣꯏ꯫ ꯇꯔꯨꯛꯁꯨꯕꯗ ꯑꯔꯤꯕꯝ, ꯇꯔꯦꯠꯁꯨꯕꯗ ꯑꯔꯤꯕꯝ ꯕꯤꯁꯅꯨ ꯂꯥꯠꯄꯝ, ꯑꯗꯒꯤ ꯑꯔꯤꯕꯝ ꯁꯒꯣꯏ ꯂꯥꯠꯄꯝ, ꯑꯔꯤꯕꯝ ꯇꯝꯄꯥꯛ ꯂꯥꯏ ꯂꯥꯠꯄꯝ ꯍꯥꯏꯔꯤꯕ ꯌꯨꯝꯅꯥꯛꯁꯤꯡ ꯑꯁꯤ ꯕꯁꯤꯁꯇ ꯒꯣꯇ꯭ꯔꯅꯤ꯫ ꯑꯃꯨꯛꯀ ꯍꯥꯏꯖꯒꯦ, ꯑꯔꯤꯕꯝ ꯂꯩꯔꯦ, ꯑꯗꯨꯒ ꯑꯔꯤꯕꯝ ꯕꯤꯁꯅꯨ ꯂꯥꯠꯄꯝ, ꯑꯔꯤꯕꯝ ꯁꯒꯣꯏ ꯂꯥꯏ ꯂꯥꯠꯄꯝ, ꯃꯥꯄꯟꯁꯨꯕꯗ ꯑꯔꯤꯕꯝ ꯇꯝꯄꯥꯛ ꯂꯥꯏ ꯂꯥꯠꯄꯝ ꯍꯥꯏꯔꯤꯕꯁꯤꯡ ꯑꯁꯤ ꯕꯁꯤꯁꯇ ꯒꯣꯇ꯭ꯔꯅꯤ ꯍꯥꯏꯕꯁꯤꯃ ꯊꯝꯖꯒꯦ꯫ 10ꯁꯨꯕꯗ ꯑꯔꯥꯝꯕꯝ ꯑꯃꯗꯤ 11ꯁꯨꯕꯗ ꯕꯆꯁꯄꯇꯤ ꯃꯌꯨꯝ, ꯃꯈꯣꯏꯁꯤꯡ ꯑꯁꯤꯒꯤ ꯒꯣꯇ꯭ꯔꯁꯤ ꯀꯁꯞꯌ ꯒꯣꯇ꯭ꯔꯅꯤ ꯍꯥꯏꯗꯨꯅ ꯊꯝꯖꯒꯦ꯫ ꯑꯗꯨꯒ 12ꯁꯨꯕꯗ ꯕ꯭ꯔꯍ꯭ꯃꯆꯥꯔꯤ ꯃꯌꯨꯝ ꯑꯁꯤ ꯁꯪꯒꯤꯂ꯭ꯌ ꯒꯣꯇ꯭ꯔꯅꯤ꯫ ꯑꯗꯨꯒ ꯕ꯭ꯔꯖꯕꯥꯁꯤ ꯃꯌꯨꯝ ꯑꯁꯤꯅ ꯚꯥꯔꯗ꯭ꯋꯥꯖ ꯒꯣꯇ꯭ꯔꯅꯤ꯫ 14ꯁꯨꯕꯗ ꯕꯤꯁꯅꯨ ꯂꯥꯠꯄꯝ ꯑꯃꯗꯤ ꯆꯧꯙꯨꯔꯤ ꯃꯌꯨꯝ ꯑꯅꯤ ꯑꯁꯤꯅ ꯕꯁꯤꯁꯇ ꯒꯣꯇ꯭ꯔꯅꯤ꯫ ꯑꯗꯨꯒ ꯗꯌꯥꯅꯟꯗ ꯁꯃꯌꯨꯝ ꯍꯥꯏꯕꯁꯤꯅ ꯀꯧꯁꯤꯀ ꯒꯣꯇ꯭ꯔꯅꯤ꯫ 17ꯁꯨꯕꯗ ꯑꯃꯨꯛ ꯊꯝꯖꯒꯦ, ꯃꯄꯨꯡ ꯑꯣꯏꯅ ꯒꯣꯖꯥꯇ꯭ꯔꯤ ꯃꯌꯨꯝ ꯍꯥꯏꯕꯁꯤꯅ ꯇꯥꯇꯥ ꯐꯪꯗꯦ ꯍꯥꯏꯗꯨꯅ ꯏꯔꯦ ꯃꯈꯣꯏꯒꯤ ꯒꯣꯇ꯭ꯔꯁꯤ꯫ ꯑꯗꯨꯒ ꯒꯣꯇꯤ ꯃꯌꯨꯝ ꯑꯁꯤꯅ ꯀꯁꯞꯌ ꯒꯣꯇ꯭ꯔꯅꯤ꯫ ꯒꯣꯄꯥꯜ ꯍꯟꯖꯕꯝ ꯃꯌꯨꯝ, ꯃꯈꯣꯏꯁꯨ ꯀꯁꯞꯌ ꯒꯣꯇ꯭ꯔꯅꯤ꯫ ꯒꯨꯔꯨ ꯃꯌꯨꯝ ꯁꯪꯒꯤꯂ ꯒꯣꯇ꯭ꯔꯅꯤ꯫ ꯒꯨꯔꯨ ꯑꯔꯤꯕꯝ ꯀꯁꯞꯌ ꯒꯣꯇ꯭ꯔꯅꯤ꯫ ꯍꯟꯖꯕꯝ ꯚꯥꯔꯗ꯭ꯋꯥꯖ ꯒꯣꯇ꯭ꯔꯅꯤ꯫ ꯍꯟꯖꯕꯝ ꯆꯟꯗ꯭ꯔꯁꯃꯌꯨꯝ ꯍꯥꯏꯕꯁꯤꯅ ꯑꯁꯤꯁꯨ ꯗꯥꯇꯥ ꯐꯪꯗ꯭ꯔꯦ ꯍꯥꯏꯗꯨꯅ ꯏꯕꯤꯔꯝꯃꯤ꯫ ꯑꯗꯨꯒ ꯍꯪꯉꯣꯏꯕꯝꯁꯤ ꯀꯁꯞꯄ ꯒꯣꯇ꯭ꯔꯅꯤ ꯍꯥꯏ꯫ ꯑꯗꯨꯒ ꯍꯖꯥꯔꯤꯃꯌꯨꯝ ꯁꯪꯒꯤꯂ ꯒꯣꯇ꯭ꯔꯅꯤ꯫ ꯍꯤꯗꯪꯃꯌꯨꯝ ꯀꯁꯞꯄ ꯒꯣꯇ꯭ꯔꯅꯤ꯫ ꯑꯗꯨꯒ ꯍꯩꯀꯛ ꯁꯤꯃꯌꯨꯝ ꯑꯁꯤꯁꯨ ꯗꯇꯥ ꯐꯪꯗ꯭ꯔꯦ ꯍꯥꯏꯗꯨꯅ ꯏꯕꯤꯔꯦ꯫ ꯑꯗꯨꯒ ꯀꯅꯧꯖꯤ ꯃꯌꯨꯝ ꯕꯔꯗ꯭ꯋꯥꯁ ꯒꯣꯇ꯭ꯔꯅꯤ, ꯀꯣꯡꯕ꯭ꯔꯥꯏ ꯂꯥꯠꯄꯝ ꯁꯪꯒꯤꯂꯥ ꯒꯣꯇ꯭ꯔꯅꯤ, ꯑꯗꯨꯒ ꯈꯣꯡꯕꯥꯟ ꯇꯥꯕꯝ ꯁꯪꯒꯤꯂꯥ ꯅꯠꯇ꯭ꯔꯒꯅ ꯀꯧꯁꯤꯛ ꯑꯅꯤꯃꯛ ꯑꯣꯏꯕ ꯃꯥꯜꯂꯦ꯫ ꯑꯗꯨꯒ ꯀꯛꯆꯤꯡ ꯇꯥꯕꯝ ꯕꯔꯗ꯭ꯋꯥꯁ ꯒꯣꯇ꯭ꯔ, ꯂꯥꯏꯃꯌꯨꯝ ꯒꯧꯇꯝ ꯒꯣꯇ꯭ꯔ, ꯂꯩꯍꯥꯎ ꯊꯥꯕꯝ ꯁꯪꯒꯤꯂꯥ ꯒꯣꯇ꯭ꯔ, ꯂꯧꯕꯨꯛ ꯇꯣꯡꯕꯝ ꯁꯪꯒꯤꯂꯥ ꯒꯣꯇ꯭ꯔꯅꯤ꯫ ꯂꯣꯏꯅꯅ ꯂꯩꯈꯨꯟ ꯆꯪꯕꯝ ꯁꯤꯁꯨ ꯗꯇꯥ ꯐꯪꯗ꯭ꯔꯦ ꯑꯗꯨꯅ ꯏꯕꯤꯔꯝꯃꯦ꯫ ꯂꯥꯏꯄꯨꯕꯝ ꯁꯪꯒꯤꯂꯥ ꯒꯣꯇ꯭ꯔꯅꯤ, ꯃꯅꯣꯍꯣꯔ ꯃꯌꯨꯝ ꯀꯁꯄ ꯒꯣꯇ꯭ꯔꯅꯤ, ꯑꯗꯨꯒ ꯄꯪꯒꯥꯃꯌꯨꯝ ꯆꯧꯙꯨꯔꯤ ꯃꯌꯨꯝ ꯕꯁꯤꯁꯇ ꯒꯣꯇ꯭ꯔꯅꯤ, ꯄꯤꯇꯝꯕꯔ ꯆꯩꯊꯥꯕꯃꯌꯨꯝ ꯀꯁꯄ ꯒꯣꯇ꯭ꯔꯅꯤ, ꯑꯗꯨꯒ ꯐꯨꯔꯥꯏ ꯂꯥꯠꯄꯝ ꯕꯁꯤꯁꯇ ꯒꯣꯇ꯭ꯔꯅꯤ꯫ Then ꯑꯗꯨꯒ ꯔꯥꯙꯥ ꯀꯨꯟꯖꯕꯁꯤꯌꯨꯝ ꯕꯔꯗ꯭ꯋꯥꯁ ꯒꯣꯇ꯭ꯔꯅꯤ, ꯁꯃꯨꯔꯥꯏ ꯂꯥꯠꯄꯝ ꯕꯔꯗ꯭ꯋꯥꯁ ꯒꯣꯇ꯭ꯔꯅꯤ, ꯑꯗꯨꯒ ꯁꯟꯖꯨꯀꯤꯃꯌꯨꯝ ꯗꯇꯥ ꯂꯩꯇ꯭ꯔꯦꯅ ꯏꯕꯤꯔꯝꯃꯤ꯫ ꯑꯗꯨꯒ ꯃꯊꯪꯗ 44ꯁꯨꯕꯁꯦ ꯁꯤꯁꯒꯨꯔꯨꯃꯌꯨꯝ ꯃꯙꯨꯒꯜꯂ ꯒꯣꯇ꯭ꯔꯅꯤ, ꯁꯤꯇ꯭ꯔꯃꯌꯨꯝ ꯗꯇꯥ ꯂꯩꯇꯦ ꯑꯗꯨꯅ ꯏꯕꯤꯔꯝꯃꯤ꯫ ꯁ꯭ꯔꯤꯃꯌꯨꯝ ꯀꯁꯄ ꯒꯣꯇ꯭ꯔꯅꯤ, ꯇꯈꯦꯜ ꯆꯪꯕꯝ ꯀꯧꯁꯤꯛꯀ ꯒꯣꯇ꯭ꯔ, ꯑꯗꯨꯒ ꯇꯤꯟꯈꯥꯛꯃꯌꯨꯝ ꯗꯇꯥ ꯂꯩꯇ꯭ꯔꯦ ꯍꯥꯏꯔꯦ꯫ ꯑꯗꯨ ꯋꯥꯔꯤ ꯂꯤꯕꯝ ꯁꯤꯅ ꯒꯧꯇꯝ ꯒꯣꯇ꯭ꯔꯅꯤ ꯍꯥꯏꯗꯨꯅ ꯑꯁꯨꯝꯅ ꯂꯩꯔꯤꯕ ꯒꯣꯇ꯭ꯔꯁꯤꯡ ꯑꯁꯤ ꯃꯄꯨꯡ ꯑꯣꯏꯅ ꯒꯧꯔꯤꯌꯥ ꯂꯥꯏꯅꯤꯡ ꯆꯠꯄꯁꯤꯡꯒꯤ ꯑꯣꯏꯅ ꯂꯩꯔꯤꯕ ꯑꯃꯗꯤ ꯃꯅꯤꯄꯨꯔꯗ ꯂꯩꯔꯤꯕ ꯑꯩꯈꯣꯏꯒꯤ ꯕꯥꯃꯣꯟꯁꯤꯡꯒꯤ ꯍꯥꯏꯖꯕ ꯇꯥꯔꯦ, ꯃꯈꯣꯏꯒꯤ ꯌꯨꯝꯅꯥꯛ ꯑꯃꯗꯤ ꯃꯈꯣꯏꯒꯤ ꯒꯣꯇ꯭ꯔꯁꯤꯡ ꯑꯁꯤ ꯃꯌꯥꯝꯅ ꯈꯪꯃꯤꯟꯅꯁꯤ ꯍꯥꯏꯗꯨꯅ ꯊꯝꯖꯔꯤ꯫ ꯑꯗꯨꯒ ꯑꯩꯅ ꯍꯥꯏꯈꯤꯕꯁꯤꯗ ꯁꯣꯏꯈꯤꯕ ꯌꯥꯎꯔꯒꯁꯨ ꯑꯗꯣꯝ ꯑꯗꯣꯝꯒꯤ ꯀꯃꯦꯟꯁꯤꯡꯗ ꯁꯦꯝꯗꯣꯛ ꯁꯥꯗꯣꯛꯅꯕꯒꯤ ꯇꯥꯟꯖꯥꯗꯨ ꯂꯧꯃꯤꯟꯅꯁꯤ ꯍꯥꯏꯗꯨꯅ PK channel ꯑꯃꯨꯛꯀꯁꯨ ꯍꯟꯅ ꯃꯌꯥꯝꯗ ꯊꯝꯖꯔꯤ꯫ ꯉꯁꯤꯒꯤ ꯊꯝꯖꯔꯤꯕ ꯇꯣꯄꯤꯛ ꯑꯁꯤ ꯃꯇꯥꯡ ꯑꯁ꯭ꯋꯥꯏꯗ ꯂꯣꯏꯁꯤꯟꯖꯒꯦ꯫ ꯑꯗꯨꯒ ꯑꯇꯣꯞ ꯑꯇꯣꯞꯄ ꯇꯣꯉꯥꯟ ꯇꯣꯉꯥꯟꯕ ꯑꯩꯈꯣꯏꯒꯤ ꯀꯥꯡꯂꯨꯞꯁꯤꯡꯒꯤꯁꯨ ꯑꯗꯨꯃꯛ ꯑꯩ ꯊꯝꯖꯔꯛꯈꯤꯒꯦ꯫ ꯃꯇꯝ ꯑꯗꯨ ꯐꯥꯎꯕ ꯑꯗꯨꯃꯛ ꯉꯥꯏꯕꯤꯌꯨ꯫ ꯉꯁꯤꯒꯤꯗꯃꯛꯇꯗꯤ PK ꯆꯦꯅꯦꯜꯅ ꯊꯝꯖꯔꯤꯕ ꯇꯣꯄꯤꯛ ꯑꯁꯤ ꯃꯇꯥꯡ ꯑꯁ꯭ꯋꯥꯏꯗ ꯇꯦꯟꯁꯤꯟꯖꯒꯦ꯫ ꯄꯨꯝꯅꯃꯛꯄꯨ ꯈꯨꯔꯨꯝꯖꯔꯤ꯫